ꯍꯧꯖꯤꯛ ꯂꯧꯔꯣꯛ ꯄꯟꯊꯥ ꯌꯧꯔꯛꯄ ꯑꯁꯤꯗ ꯀꯨꯀꯤ ꯈꯨꯠꯂꯥꯏ ꯄꯥꯏꯕꯁꯤꯡꯅ ꯀꯔꯤ ꯇꯧꯔꯛꯀꯗꯒꯦ ꯍꯥꯏꯅ ꯂꯧꯃꯤ ꯃꯤꯌꯥꯝꯅ ꯆꯤꯡꯅꯕ ꯄꯣꯛꯂꯤꯕ ꯑꯁꯤ ꯀꯣꯛꯅꯕ ꯑꯦꯒ꯭ꯔꯤꯀꯜꯆꯔ ꯗꯤꯄꯥꯔꯠꯃꯦꯟꯠꯀꯤ ꯀꯃꯤꯁꯅꯔꯅ ꯆꯦꯌꯔꯃꯦꯟ ꯑꯣꯏꯔꯒ ꯁꯦꯝꯈꯤꯕ ꯁ꯭ꯇꯦꯠ ꯂꯦꯚꯦꯜ ꯃꯣꯅꯤꯇꯔꯤꯡ ꯀꯃꯤꯇꯤꯒꯤ ꯃꯤꯐꯝ ꯑꯊꯨꯕꯗ ꯀꯧꯗꯨꯅ ꯃꯊꯧ ꯇꯥꯕ ꯁꯦꯀ꯭ꯌꯨꯔꯤꯇꯤꯒꯤ ꯊꯧꯔꯥꯡ ꯂꯧꯈꯠꯄꯤꯌꯨ ꯍꯥꯏꯅ ꯀꯣꯀꯣꯃꯤ ꯐꯥꯔꯃꯔꯁ ꯋꯤꯡꯒꯤ ꯀꯟꯚꯦꯅꯔ ꯀꯣꯟꯊꯧꯖꯝ ꯊꯣꯏꯕ ꯃꯩꯇꯩꯅ ꯇꯛꯁꯤꯜꯂꯛꯂꯤ꯫ ꯍꯤꯔꯝ ꯑꯁꯤꯒꯤ ꯃꯇꯥꯡꯗ ꯉꯁꯤ ꯀꯣꯀꯣꯃꯤ ꯐꯥꯔꯃꯔꯁ ꯋꯤꯡꯗ ꯌꯥꯎꯔꯤꯕ ꯂꯨꯞ ꯃꯉꯥꯒꯤ ꯃꯤꯍꯨꯠꯁꯤꯡ ꯌꯥꯎꯅ ꯂꯝꯐꯦꯜꯄꯥꯠꯇ ꯂꯩꯕ UCMꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯊꯣꯏꯕꯅ ꯍꯥꯏ, ꯍꯧꯖꯤꯛ ꯊꯣꯛꯂꯤꯕ ꯏꯔꯥꯡ ꯑꯁꯤꯅ ꯂꯥꯏꯔꯕ ꯂꯧꯃꯤꯁꯤꯡꯗ ꯍꯥꯏꯅꯤꯡꯉꯥꯏ ꯂꯩꯇꯅ ꯑꯋꯥꯕ ꯆꯩꯊꯦꯡ ꯄꯤꯔꯦ꯫ ꯆꯩꯔꯛꯁꯤꯗ ꯀꯨꯀꯤ ꯈꯨꯠꯂꯥꯏ ꯄꯥꯏꯕꯁꯤꯡꯅ ꯁ꯭ꯇꯦꯠ ꯑꯁꯤꯒꯤ ꯅꯦꯁꯅꯦꯜ ꯍꯥꯏꯋꯦꯁꯤꯡꯗ ꯉꯥꯏꯍꯥꯛ ꯂꯩꯇꯅ ꯑꯌꯦꯠ ꯑꯄꯟ ꯄꯤꯔꯛꯄꯅ ꯃꯔꯝ ꯑꯣꯏꯔꯒ ꯑꯇꯣꯞꯄ ꯁ꯭ꯇꯦꯠꯇꯒꯤ ꯄꯨꯁꯤꯜꯂꯛꯄ ꯇꯣꯉꯥꯟ ꯇꯣꯉꯥꯟꯕ ꯄꯣꯠꯂꯝꯒꯤ ꯃꯃꯜ ꯍꯥꯏꯅꯤꯡꯉꯥꯏ ꯂꯩꯇꯅ ꯋꯥꯡꯂꯦ꯫ ꯀꯣꯀꯣꯃꯤ ꯐꯥꯔꯃꯔꯁ ꯋꯤꯡꯅ ꯀꯨꯞꯅ ꯈꯟꯅꯔꯕ ꯃꯇꯨꯡ ꯍꯟꯗꯛꯀꯤ ꯅꯤꯡꯊꯝ ꯂꯧꯔꯣꯛ ꯑꯁꯤꯗ ꯆꯥꯊꯣꯛ ꯃꯔꯥꯡ ꯀꯥꯏꯅ ꯄꯨꯊꯣꯛꯄ ꯉꯝꯅꯕ ꯊꯧꯔꯥꯡ ꯄꯥꯏꯈꯠꯅꯕ ꯂꯦꯞꯂꯦ꯫ ꯊꯧꯔꯥꯡ ꯑꯁꯤꯒꯤꯗꯃꯛ ꯂꯩꯉꯥꯛꯅ ꯂꯧꯃꯤꯁꯤꯡꯒꯤꯗꯃꯛ ꯄꯥꯏꯈꯠꯂꯤꯕ ꯌꯥꯏꯐ ꯊꯧꯔꯥꯡꯒꯤ ꯊꯕꯛ ꯊꯧꯔꯝꯁꯤꯡ ꯃꯇꯝ ꯆꯥꯅ ꯄꯥꯏꯈꯠꯄꯤꯌꯨ꯫ ꯂꯩꯉꯥꯛꯀꯤ ꯍꯣꯔꯇꯤꯀꯜꯆꯔ ꯑꯃꯁꯨꯡ ꯑꯦꯒ꯭ꯔꯤꯀꯜꯆꯔ ꯗꯤꯄꯥꯔꯠꯃꯦꯟꯠꯅ ꯔꯕꯤ ꯁꯤꯖꯟꯒ ꯃꯔꯤ ꯂꯩꯅꯅ ꯂꯧꯃꯤꯁꯤꯡꯗ ꯐꯪꯍꯟꯒꯗꯕ ꯃꯔꯨ ꯃꯔꯥꯡꯁꯤꯡ ꯂꯥꯛꯂꯤꯕ ꯇꯥꯡ 25 ꯐꯥꯎꯒꯤ ꯃꯅꯨꯡꯗ ꯄꯤꯕꯤꯌꯨ꯫ ꯂꯣꯏꯅꯅ ꯏꯔꯥꯡ ꯑꯁꯤꯅ ꯃꯔꯝ ꯑꯣꯏꯔꯒ ꯂꯧ ꯄꯥꯟꯕ ꯉꯝꯗꯕ ꯑꯃꯗꯤ ꯂꯧ ꯎꯕ ꯌꯥꯗꯕ ꯂꯧꯐꯝꯁꯤꯡꯒꯤꯗ ꯂꯩꯉꯥꯛꯅ ꯑꯜꯇꯔꯅꯦꯇꯤꯚ ꯀ꯭ꯔꯣꯞ ꯊꯥꯍꯟꯒꯅꯤ ꯍꯥꯏꯗꯨꯅ ꯂꯨꯄꯥ ꯀ꯭ꯔꯣꯔ 6ꯀꯤ ꯁꯦꯟꯐꯝ ꯁꯦꯡꯁꯟ ꯇꯧꯈꯤꯕ ꯑꯗꯨ ꯃꯐꯝ ꯆꯥꯅ ꯁꯤꯖꯤꯟꯅꯕꯤꯌꯨ꯫ ꯁꯦꯟꯐꯝꯁꯤꯡ ꯑꯗꯨ ꯀꯔꯤꯗ ꯁꯤꯖꯤꯟꯅꯈ꯭ꯔꯦ ꯍꯥꯏꯕꯁꯤ ꯂꯧꯃꯤ ꯃꯤꯌꯥꯝꯗ ꯃꯔꯤꯛ ꯆꯨꯝꯅ ꯈꯪꯍꯟꯕ ꯃꯊꯧ ꯇꯥꯏ꯫ ꯂꯧꯎ ꯁꯤꯡꯎꯒꯤ ꯊꯕꯛ ꯑꯁꯤ ꯏꯊꯩ ꯂꯧꯈꯣꯡ ꯌꯥꯎꯗꯕ ꯌꯥꯗꯕ ꯃꯔꯝꯅ ꯂꯩꯉꯥꯛꯅ ꯏꯊꯩ ꯂꯧꯈꯣꯡꯁꯤꯡ ꯅꯤꯡꯊꯤꯅ ꯁꯦꯝꯕꯤꯌꯨ꯫ ꯋꯥꯇꯔ ꯔꯤꯁꯣꯔꯁ ꯅꯠꯇ꯭ꯔꯒ ꯃꯥꯏꯅꯔ ꯏꯔꯤꯒꯦꯁꯟ ꯗꯤꯄꯥꯔꯠꯃꯦꯟꯠꯅꯁꯨ ꯏꯁꯤꯡ ꯌꯣꯛꯇꯨꯅ ꯊꯝꯅꯕ ꯗꯥꯝꯁꯤꯡ ꯅꯤꯡꯊꯤꯅ ꯁꯦꯝꯖꯤꯟꯗꯨꯅ ꯁꯥꯕꯤꯌꯨ꯫ ꯑꯦꯒ꯭ꯔꯤꯀꯜꯆꯔ ꯑꯃꯗꯤ ꯑꯦꯂꯥꯏꯗ ꯗꯤꯄꯥꯔꯠꯃꯦꯟꯠꯁꯤꯡꯅ ꯂꯧꯃꯤꯁꯤꯡꯒꯤꯗꯃꯛ ꯄꯥꯏꯈꯠꯂꯤꯕ ꯁ꯭ꯀꯤꯝꯁꯤꯡ ꯂꯧꯃꯤ ꯃꯤꯌꯥꯝꯅ ꯅꯤꯡꯊꯤꯅ ꯈꯪꯍꯟꯕꯤꯌꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯄꯤꯒꯗꯧꯔꯤꯕ ꯃꯔꯨ ꯃꯔꯥꯡꯁꯤꯡ ꯑꯁꯤ ꯂꯝꯗꯝꯁꯤꯒꯤ ꯂꯧꯃꯤꯁꯤꯡꯁꯤ ꯔꯦꯖꯤꯁꯇꯔ ꯇꯧꯕꯤꯌꯣꯕ꯫ ꯔꯦꯖꯤꯁꯇꯔ ꯇꯧꯕꯤꯔꯕ ꯃꯇꯨꯡꯗ ꯃꯈꯣꯏꯅ ꯊꯥꯒꯗꯕ ꯃꯍꯩ ꯃꯔꯣꯡꯁꯤꯡ ꯑꯗꯨ ꯄꯤꯕ ꯌꯥꯕ ꯄꯥꯎꯇꯥꯛ, ꯑꯗꯨꯒ ꯃꯄꯨꯡ ꯐꯥꯅ ꯃꯍꯩ ꯃꯔꯣꯡꯁꯤꯡꯁꯤ ꯂꯣꯛꯅꯕꯒꯤꯗꯃꯛꯇ ꯃꯊꯧ ꯇꯥꯕꯁꯤꯡ ꯑꯗꯨ ꯄꯨꯟꯅ ꯇꯥꯟꯅꯃꯤꯟꯅꯕꯒꯤ ꯃꯊꯧ ꯇꯥꯏ꯫ ꯁꯤꯒ ꯂꯣꯏꯅꯅ ꯊꯝꯖꯅꯤꯡꯕ ꯋꯥꯐꯝꯗꯤ, ꯁꯤꯒꯨꯝꯕ ꯌꯥꯏꯐ ꯊꯧꯔꯥꯡꯒꯤ ꯑꯦꯒ꯭ꯔꯤꯀꯜꯆꯔ ꯗꯤꯄꯥꯔꯠꯃꯦꯟꯠ ꯑꯦꯂꯥꯏꯁꯤꯡꯁꯤꯅ ꯄꯤꯔꯤꯕ ꯃꯔꯨ ꯃꯔꯥꯡꯁꯤꯡ ꯑꯁꯤ ꯃꯤꯅꯤꯁꯇꯔ, MLAꯁꯤꯡ ꯑꯗꯩ NGOꯁꯤꯡꯁꯤꯗ ꯄꯨꯂꯞ ꯄꯨꯂꯞ ꯄꯤꯔꯒ ꯀꯔꯝ ꯍꯥꯏꯅ ꯊꯥꯒꯗꯒꯦ, ꯃꯔꯨ ꯃꯔꯥꯡ ꯀꯗꯥꯏꯗ ꯊꯥꯒꯗꯒꯦ ꯍꯥꯏꯕ ꯐꯥꯎꯗ ꯈꯪꯗꯕꯤꯗ ꯃꯔꯨ ꯃꯔꯥꯡ ꯑꯔꯦꯝꯕꯗ ꯃꯥꯡꯕꯁꯤ ꯑꯩꯈꯣꯏ ꯌꯥꯝꯅ ꯃꯁꯤꯒꯤ ꯊꯦꯡꯅꯔꯦ꯫ ꯑꯗꯨꯅ ꯍꯟꯗꯛꯀꯤ ꯋꯥꯔꯕ ꯃꯇꯝꯁꯤꯗꯗꯤ ꯌꯥꯝꯅ ꯅꯤꯌꯣꯝ ꯆꯨꯝꯅ ꯂꯧꯃꯤꯁꯤꯡꯁꯤꯗ ꯀꯔꯝ ꯍꯥꯏꯅ ꯄꯨꯊꯣꯛꯀꯗꯒꯦ, ꯀꯔꯝ ꯍꯥꯏꯅ ꯃꯍꯩ ꯃꯔꯣꯡ ꯍꯦꯟꯅ ꯆꯨꯝꯅ ꯄꯨꯊꯣꯛꯀꯗꯒꯦ ꯍꯥꯏꯕꯒꯤ ꯄꯥꯟꯗꯝꯁꯤꯗ ꯅꯤꯌꯣꯝ ꯆꯨꯝꯅ ꯄꯤꯕꯤꯌꯨ ꯍꯥꯏꯕ ꯋꯥꯐꯝꯁꯤ ꯊꯝꯖꯒꯦ꯫